ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯃꯌꯥꯏ ꯂꯝꯕꯤ ꯊꯤꯡꯂꯔꯣꯏ꯫ ꯊꯥ ꯑꯁꯤꯒꯤ 9ꯗ ꯁꯛꯈꯪꯗꯕꯁꯤꯡꯅ ꯑꯕꯨꯖꯝ ꯖꯣꯟ ꯑꯃꯗꯤ ꯑꯕꯨꯖꯝ ꯁꯥꯁꯤꯀꯥꯟꯇꯕꯨ ꯅꯣꯡꯃꯩꯅ ꯀꯥꯞꯇꯨꯅ ꯍꯥꯠꯂꯝꯕꯒꯤ ꯃꯇꯥꯡꯗ ꯃꯌꯥꯏ ꯂꯝꯕꯤ ꯊꯤꯡꯕꯒꯤ ꯈꯣꯡꯖꯪ ꯆꯪꯁꯤꯟꯗꯨꯅ ꯂꯥꯛꯈꯤꯕ ꯑꯗꯨ ꯂꯩꯉꯥꯛꯀ ꯆꯥꯟꯅꯕ ꯄꯨꯔꯛꯄ ꯃꯔꯝꯅ ꯈꯨꯗꯛꯇꯒꯤ ꯍꯟꯗꯣꯛꯂꯒꯅꯤ ꯍꯥꯏꯅ JACꯒꯤ ꯀꯟꯚꯦꯅꯔ ꯔꯥꯕꯤꯅ ꯐꯣꯡꯗꯣꯔꯛꯂꯦ꯫ ꯄꯥꯎꯃꯤꯁꯤꯡꯗ ꯌꯥꯡꯂꯦꯝ ꯔꯥꯕꯤꯅ ꯃꯈꯥ ꯇꯥꯅ ꯍꯥꯏ, ꯃꯤꯍꯥꯠ ꯑꯁꯤꯒꯤ ꯃꯇꯥꯡꯗ ꯁꯦꯝꯈꯤꯕ JACꯒ ꯉꯁꯤ ꯆꯤꯐ ꯃꯤꯅꯤꯁꯇꯔꯒ ꯃꯥꯒꯤ ꯕꯪꯒꯂꯣꯗ ꯎꯅꯗꯨꯅ ꯋꯥꯔꯤ ꯁꯥꯟꯅꯕꯗ JACꯅ ꯊꯝꯈꯤꯕ ꯗꯤꯃꯥꯟ ꯃꯉꯥ ꯑꯗꯨ ꯑꯊꯨꯕ ꯃꯇꯝꯗ ꯊꯕꯛꯇ ꯑꯣꯟꯊꯣꯛꯂꯒꯅꯤ ꯍꯥꯏꯅ ꯊꯥꯖꯕ ꯄꯤꯔꯛꯄꯗ ꯅꯠꯇꯅ, MoU sign ꯇꯧꯅꯕꯗꯒꯤ ꯂꯝꯕꯤ ꯊꯤꯡꯕꯒꯤ ꯈꯣꯡꯖꯪ ꯑꯁꯤ ꯍꯟꯗꯣꯛꯅꯕꯒꯤ ꯐꯤꯔꯦꯞ ꯂꯧꯈꯤꯕꯅꯤ꯫ ꯃꯔꯝ ꯑꯁꯤꯅ ꯑꯁꯤꯕ ꯍꯛꯆꯥꯡ ꯑꯅꯤꯃꯛ ꯍꯌꯦꯡ ꯃꯣꯔꯒꯇꯒꯤ ꯂꯧꯗꯨꯅ ꯑꯔꯣꯏꯕ ꯃꯊꯧ ꯃꯉꯝ ꯄꯥꯡꯊꯣꯛꯂꯒꯅꯤ꯫ ꯃꯤꯍꯥꯠ ꯑꯁꯤꯒ ꯃꯔꯤ ꯂꯩꯅꯅ JAC ꯑꯃꯗꯤ ꯏꯃꯨꯡ ꯃꯅꯨꯡꯗ ꯆꯪꯁꯤꯜꯂꯛꯈꯤꯕ ꯈꯣꯡꯖꯪ ꯀꯌꯥꯗ ꯃꯇꯦꯡ ꯄꯥꯡꯕꯤꯔꯛꯈꯤꯕ ꯄꯨꯝꯅꯃꯛꯄꯨ ꯊꯥꯒꯠꯆꯔꯤ ꯍꯥꯏꯅꯁꯨ ꯃꯍꯥꯛꯅ ꯃꯈꯥ ꯇꯥꯈꯤ꯫ ꯄꯟꯕ ꯌꯥꯕꯗꯤ, ꯊꯥ ꯑꯁꯤꯒꯤ 13ꯗ ꯁꯝꯕ꯭ꯔꯧ ꯀꯩꯊꯦꯜꯗ JAC, CSO, student organisation ꯑꯃꯗꯤ ꯃꯩꯔꯥ ꯄꯥꯏꯕꯤꯁꯤꯡꯒꯤ ꯑꯣꯏꯕ ꯑꯄꯨꯟꯕ ꯃꯤꯐꯝ ꯑꯃ ꯄꯥꯡꯊꯣꯛꯇꯨꯅ ꯋꯥꯔꯦꯞ ꯀꯌꯥ ꯂꯧꯈꯤ꯫ ꯋꯥꯔꯦꯞꯁꯤꯡ ꯑꯗꯨꯒꯤ ꯃꯅꯨꯡ ꯆꯟꯅ ꯉꯁꯤ ꯐꯥꯎꯕ ꯃꯤꯍꯥꯠ ꯑꯁꯤꯒꯤ ꯃꯇꯥꯡꯗ ꯃꯅꯤꯄꯨꯔ ꯄꯨꯂꯤꯁ ꯑꯃꯗꯤ ꯂꯩꯉꯥꯛꯅ JAC ꯑꯃꯗꯤ ꯃꯤꯌꯥꯝꯅ ꯄꯥꯝꯂꯤꯕ ꯑꯗꯨꯒꯤ ꯁꯔꯨꯛ ꯃꯆꯦꯠ ꯑꯃ ꯐꯥꯎꯕ ꯊꯕꯛꯇ ꯑꯣꯟꯊꯣꯔꯛꯇꯕ ꯑꯁꯤ ꯑꯀꯟꯕ ꯃꯑꯣꯡꯗ ꯀꯟꯗꯦꯝ ꯇꯧꯈꯤ꯫ ꯂꯩꯈꯤꯗ꯭ꯔꯕ ꯃꯤꯑꯣꯏ ꯑꯅꯤ ꯑꯁꯤ ꯃꯅꯤꯄꯨꯔ ꯂꯩꯉꯥꯛꯅ ꯃꯇꯧ ꯀꯔꯝꯅ BJPꯒꯤ ꯋꯥꯔꯀꯔꯅꯤ ꯍꯥꯏꯅ ꯍꯥꯊꯨ ꯍꯥꯊꯨ ꯂꯥꯎꯊꯣꯛꯂꯤꯕꯅꯣ? ꯃꯤꯍꯥꯠ ꯑꯁꯤꯕꯨ ꯀꯔꯤꯒꯤꯗꯃꯛ ꯄꯣꯂꯤꯇꯤꯀꯦꯜꯒ ꯃꯔꯤ ꯂꯩꯅꯕ ꯃꯤꯍꯥꯠ ꯑꯃ ꯑꯣꯏꯅ ꯂꯩꯕꯥꯛ ꯃꯤꯌꯥꯝꯗ ꯎꯍꯟꯕꯤꯈꯤꯕꯅꯣ ꯍꯥꯏꯕꯒꯤ ꯃꯔꯝ ꯂꯩꯉꯥꯛꯅ ꯁꯦꯡꯗꯣꯛꯐꯝ ꯊꯣꯛꯏ ꯍꯥꯏꯅ ꯐꯣꯡꯗꯣꯛꯈꯤꯕꯅꯤ꯫ ꯑꯕꯨꯖꯝ ꯖꯣꯟ ꯑꯃꯗꯤ ꯑꯕꯨꯖꯝ ꯁꯥꯁꯤꯀꯥꯟꯇ ꯃꯤꯍꯥꯠꯇ ꯆꯦꯟꯅꯔꯤꯕ ꯈꯨꯗꯤꯡꯃꯛ ꯂꯥꯛꯂꯤꯕ ꯖꯅꯋꯥꯔꯤ 16 ꯐꯥꯎꯕꯒꯤ ꯃꯅꯨꯡꯗ ꯐꯥꯕꯤꯗꯨꯅ ꯀꯔꯤ ꯃꯔꯝꯒꯤꯗꯃꯛ ꯍꯥꯠꯈꯤꯕꯅꯣ ꯍꯥꯏꯕꯗꯨ ꯃꯤꯌꯥꯝꯗ ꯈꯪꯍꯟꯒꯗꯕꯅꯤ꯫ ꯂꯣꯏꯅꯅ ꯂꯣꯒꯤ ꯑꯣꯏꯕ ꯂꯧꯈꯠꯐꯝ ꯊꯣꯛꯄ ꯊꯕꯛꯁꯤꯡ ꯂꯧꯈꯠꯀꯗꯕꯅꯤ꯫ ꯃꯗꯨ ꯅꯠꯇ꯭ꯔꯕꯗꯤ ꯃꯈꯜ ꯃꯈꯥ ꯀꯌꯥꯒꯤ ꯑꯀꯟꯕ ꯈꯣꯡꯖꯪ ꯆꯪꯁꯤꯜꯂꯒꯅꯤ ꯍꯥꯏꯅ ꯐꯣꯡꯗꯣꯛꯈꯤꯕ ꯂꯩꯈ꯭ꯔꯕꯅꯤ꯫ ꯃꯈꯥ ꯇꯥꯔꯛꯄ ꯑꯇꯣꯞꯄ ꯄꯥꯎ ꯑꯃꯗꯅ, ꯁꯤꯠ 10ꯗ ꯀꯣꯡꯒ꯭ꯔꯦꯁꯀꯤ ꯃꯤꯔꯦꯞ ꯊꯥꯗꯣꯛꯇꯕ ꯌꯥꯏ, ꯑꯦꯛꯁ ꯃꯤꯅꯤꯁꯇꯔ KH ꯔꯇꯟꯀꯨꯃꯥꯔ ꯔꯦꯖꯤꯒꯅꯦꯁꯟ ꯄꯤꯔꯝꯂꯒ ꯂꯣꯠꯈ꯭ꯔꯦ꯫ ꯏꯟꯗꯤꯌꯟ ꯅꯦꯁꯅꯦꯜ ꯀꯣꯡꯒ꯭ꯔꯦꯁ, INC, ꯃꯇꯝ ꯑꯃꯗ ꯃꯄꯥꯡꯒꯜ ꯌꯥꯝꯅ ꯀꯟꯕ ꯄꯣꯂꯤꯇꯤꯀꯦꯜ ꯄꯥꯔꯇꯤ ꯑꯣꯏꯔꯝꯕꯗꯒꯤ ꯂꯨꯆꯤꯡꯕ ꯃꯈꯩ ꯃꯊꯪ ꯃꯊꯪ ꯄꯥꯔꯇꯤ ꯊꯥꯗꯣꯛꯇꯨꯅ ꯆꯠꯅꯈꯤꯕꯅ ꯃꯔꯝ ꯑꯣꯏꯔꯗꯨꯅ, ꯃꯊꯪ ꯊꯥꯗ ꯄꯥꯡꯊꯣꯛꯀꯗꯧꯔꯤꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜꯗ ꯁꯤꯠ 10ꯔꯣꯝꯗ ꯃꯤꯔꯦꯞ ꯊꯥꯗꯣꯛꯄ ꯉꯝꯗꯕꯒꯤ ꯐꯤꯕꯝꯗ ꯂꯩꯔꯦ꯫ ꯊꯥꯖꯕ ꯌꯥꯕ ꯃꯐꯝꯗꯒꯤ ꯐꯪꯕ ꯄꯥꯎꯅ ꯍꯥꯏ, ꯏꯟꯗꯤꯌꯟ ꯅꯦꯁꯅꯦꯜ ꯀꯣꯡꯒ꯭ꯔꯦꯁꯀꯤ ꯇꯤꯀꯦꯠꯇ ꯃꯤꯔꯦꯞ ꯑꯣꯏꯒꯗꯕꯁꯤꯡ ꯄꯥꯔꯇꯤꯒꯤ ꯇꯤꯀꯦꯠ ꯄꯤꯅꯅꯕ ꯅꯣꯃꯤꯅꯦꯁꯟ ꯐꯣꯔꯝ ꯂꯧꯔꯅꯕ ꯀꯧꯈꯤꯕ ꯑꯃꯁꯨꯡ ꯆꯦ ꯄꯤꯁꯤꯟꯈꯤꯕꯒꯤ ꯃꯇꯝ ꯂꯣꯏꯈ꯭ꯔꯦ꯫ ꯑꯗꯨꯕꯨ ꯑꯦꯁꯦꯝꯕ꯭ꯂꯤ ꯀꯟꯁꯇꯤꯇ꯭ꯌꯨꯑꯦꯟꯁꯤ 10ꯔꯣꯝꯗꯗꯤ ꯀꯣꯡꯒ꯭ꯔꯦꯁꯀꯤ ꯇꯤꯀꯦꯠꯇ ꯃꯤꯔꯦꯞ ꯑꯣꯏꯅꯕ ꯆꯦ ꯑꯃ ꯐꯥꯎꯕ ꯊꯥꯒꯠꯂꯛꯈꯤꯗ꯭ꯔꯦ꯫ ꯄꯥꯎ ꯑꯁꯤꯅ ꯃꯈꯥ ꯇꯥꯅ ꯍꯥꯏ, ꯍꯌꯦꯡ ꯑꯌꯨꯛ ꯄꯨꯡ 11 ꯔꯣꯝ ꯇꯥꯕꯗ BD ꯔꯣꯗꯇ ꯂꯩꯕ ꯀꯣꯡꯒ꯭ꯔꯦꯁ ꯚꯕꯟꯗ ꯃꯤꯔꯦꯞ ꯑꯣꯏꯒꯗꯕꯁꯤꯡ ꯂꯦꯞꯊꯣꯛꯅꯅꯕ ꯄ꯭ꯔꯗꯦꯁ ꯏꯂꯦꯛꯁꯟ ꯀꯃꯤꯇꯤꯒꯤ ꯃꯤꯇꯤꯡ ꯄꯥꯡꯊꯣꯛꯀꯗꯧꯔꯤ꯫ ꯄ꯭ꯔꯗꯦꯁ ꯏꯂꯦꯛꯁꯟ ꯀꯃꯤꯇꯤ ꯑꯁꯤꯗ AICCꯒꯤ ꯃꯅꯤꯄꯨꯔ ꯏꯟꯆꯥꯔꯖ ꯚꯛꯇꯆꯔꯟ ꯗꯥꯁ ꯑꯃꯁꯨꯡ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯄ꯭ꯔꯁꯤꯗꯦꯟꯠ N ꯂꯣꯀꯦꯟꯅ ꯄ꯭ꯔꯤꯁꯥꯏꯗ ꯇꯧꯒꯅꯤ꯫ ꯇꯤꯀꯦꯠ ꯀꯃꯤꯇꯤ ꯑꯁꯤꯗ ꯃꯦꯝꯕꯔ 22 ꯌꯥꯎꯔꯤ, ꯃꯈꯣꯏ ꯑꯗꯨꯗꯤ ꯑꯣꯀ꯭ꯔꯝ ꯏꯕꯣꯕꯤ, ꯒꯥꯏꯈꯉꯝ, TN Haokip, N ꯑꯣꯀꯦꯟꯗ꯭ꯔꯣ, T ꯃꯩꯅꯥ, ꯊꯥꯡꯁꯨ ꯕꯥꯏꯇꯦ, K Ranjit, TS Lokeshwar, DD ꯊꯥꯏꯁꯔ, K Meghachandra, AK Mirabai, MD Fazul Rahim, Alfred Kanngam, Parthar, I Hemochandra, E ꯗꯤꯖꯃꯅꯤ, T ꯃꯪꯒꯤꯕꯥꯕꯨ, T ꯃꯥꯡ ꯋꯥꯏꯐꯩ, ꯕꯤꯗ꯭ꯌꯥꯕꯇꯤ ꯁꯦꯟꯖꯝ, MD Aman Shah, S ꯖꯤꯇꯦꯟꯅꯆꯤꯡꯕ ꯌꯥꯎꯔꯤ꯫ ꯃꯔꯛ ꯑꯁꯤꯗ ꯃꯌꯥꯏ ꯏꯝꯐꯥꯜ ꯑꯦꯁꯦꯝꯕ꯭ꯂꯤ ꯀꯟꯁꯇꯤꯇ꯭ꯌꯨꯑꯦꯟꯁꯤꯗꯒꯤ ꯍꯥꯟꯅꯒꯤ ꯃꯤꯅꯤꯁꯇꯔ KH Ratankumar Congress ꯄꯥꯔꯇꯤꯗ ꯐꯝ ꯊꯥꯗꯣꯛꯄꯒꯤ ꯆꯦꯔꯣꯜ ꯄꯤꯁꯤꯜꯂꯝꯂꯕ ꯇꯨꯡꯗ ꯂꯣꯠꯈ꯭ꯔꯦ꯫ ꯃꯍꯥꯛꯀꯤ ꯃꯣꯕꯥꯏꯜ ꯐꯣꯟ ꯁ꯭ꯋꯤꯆ ꯑꯣꯐ ꯇꯧꯁꯤꯟꯗꯨꯅ ꯊꯝꯈꯤꯕꯗ ꯅꯠꯇꯅ ꯄꯥꯔꯇꯤꯒꯤ ꯃꯔꯨꯑꯣꯏꯕ ꯂꯨꯆꯤꯡꯕꯁꯤꯡꯅ ꯀꯣꯏꯊꯤ ꯊꯤꯕꯗ ꯊꯤꯕ ꯈꯪꯈꯤꯗ꯭ꯔꯦ ꯍꯥꯏꯔꯦ꯫ ꯁꯣꯔꯁ ꯈꯔꯅꯗꯤ ꯃꯍꯥꯛ ꯖꯅꯇꯥ ꯗꯜ ꯌꯨꯅꯥꯏꯇꯦꯗꯇ ꯍꯌꯦꯡ ꯌꯥꯎꯒꯅꯤ ꯍꯥꯏꯅ ꯐꯣꯡꯗꯣꯛꯅꯩ꯫ ꯑꯗꯨꯃꯛꯄꯨ JDUꯒꯤ ꯁ꯭ꯇꯦꯠ ꯄ꯭ꯔꯦꯁꯤꯗꯦꯟꯠ ꯍꯪꯈꯟꯄꯥꯎ ꯇꯥꯏꯊꯨꯟꯗꯗꯤ ꯑꯗꯨꯒꯨꯝꯕ ꯃꯈꯜ ꯑꯃꯠꯇꯒꯤ ꯄꯥꯎ ꯑꯃꯠꯇ ꯂꯩꯇꯦ꯫ KH ꯔꯇꯟꯀꯨꯃꯥꯔꯅ JDUꯗ ꯌꯥꯎꯒꯦ ꯍꯥꯏꯕ ꯇꯥꯔꯒꯗꯤ ꯁꯦꯟꯇꯔꯒꯤ ꯂꯨꯆꯤꯡꯕꯁꯤꯡꯗꯕꯨ ꯑꯣꯏꯔꯕꯁꯨ, ꯁ꯭ꯇꯦꯠꯀꯤ ꯂꯨꯆꯤꯡꯕꯁꯤꯡꯗꯕꯨ ꯑꯣꯏꯔꯕꯁꯨ ꯍꯥꯏꯅꯔꯨꯔꯕ ꯇꯨꯡꯗ ꯃꯉꯣꯟꯗ ꯄꯥꯎꯗꯤ ꯐꯪꯐꯝ ꯊꯣꯛꯏ꯫ ꯍꯧꯖꯤꯛꯃꯛꯀꯤ ꯑꯣꯏꯅꯗꯤ ꯑꯗꯨꯒꯨꯝꯕ ꯃꯈꯜꯒꯤ ꯄꯥꯎ ꯑꯃꯠꯇ ꯃꯉꯣꯟꯗ ꯄꯤꯔꯛꯄ ꯂꯩꯇ꯭ꯔꯦ꯫ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯋꯥꯔꯀꯤꯡ ꯄ꯭ꯔꯁꯤꯗꯦꯟꯠꯁꯨ ꯑꯣꯏꯔꯤꯕ K ꯃꯦꯘꯆꯟꯗ꯭ꯔꯅ ꯄꯥꯎꯆꯦ ꯑꯁꯤꯗ ꯍꯥꯏ, ꯑꯌꯨꯛ ꯅꯨꯡꯊꯤꯜ ꯆꯨꯞꯄ ꯑꯃ KH ꯔꯇꯟꯀꯨꯃꯥꯔꯒ ꯄꯥꯎ ꯐꯥꯎꯅꯗꯅ ꯂꯩꯔꯝꯕ ꯑꯗꯨ ꯉꯁꯤ ꯅꯨꯃꯤꯗꯥꯡ ꯐꯥꯎꯅꯔꯦ꯫ ꯃꯍꯥꯛ ꯂꯣꯠꯄ ꯂꯩꯇꯦ, ꯄꯥꯔꯇꯤ ꯊꯥꯗꯣꯛꯄꯒꯤ ꯋꯥꯐꯝꯁꯨ ꯂꯩꯇꯦ, ꯀꯣꯡꯒ꯭ꯔꯦꯁꯀꯤ ꯃꯤꯔꯦꯞ ꯁꯣꯏꯗꯅ ꯑꯣꯏꯒꯅꯤ ꯍꯥꯏꯅ ꯊꯥꯖꯕ ꯄꯤꯔꯛꯈꯤ ꯍꯥꯏꯔꯦ꯫ ꯄꯥꯎꯃꯤꯁꯤꯡ ꯄꯣꯁꯇꯦꯜ ꯕꯦꯂꯣꯠꯀꯤ ꯈꯨꯠꯊꯥꯡꯗ ꯚꯣꯠ ꯊꯥꯗꯕ ꯌꯥꯔꯒꯅꯤ꯫ ꯆꯍꯤ ꯑꯁꯤꯒꯤ ꯐꯦꯕ꯭ꯔꯨꯋꯥꯔꯤ 14ꯗ ꯄꯥꯡꯊꯣꯛꯀꯗꯧꯔꯤꯕ ꯄꯟꯖꯥꯕꯀꯤ ꯁ꯭ꯇꯦꯠ ꯑꯦꯁꯦꯝꯕ꯭ꯂꯤ ꯏꯂꯦꯛꯁꯟ ꯑꯁꯤꯗ ꯄꯥꯎꯃꯤ ꯌꯥꯎꯅ ꯑꯦꯁꯦꯟꯁꯤꯌꯦꯜ ꯁꯥꯔꯚꯤꯁꯇ ꯂꯩꯔꯤꯕ ꯃꯤꯑꯣꯏꯁꯤꯡ ꯄꯣꯁꯇꯦꯜ ꯕꯦꯂꯣꯠ ꯄꯦꯄꯔꯒꯤ ꯈꯨꯠꯊꯥꯡꯗ ꯚꯣꯠ ꯊꯥꯗꯕ ꯌꯥꯔꯒꯅꯤ ꯍꯥꯏꯅ ꯄꯟꯖꯥꯕꯀꯤ chief electoral officer doctor S ꯀꯔꯨꯅꯥ ꯔꯥꯖꯨꯅ ꯐꯣꯡꯗꯣꯛꯈ꯭ꯔꯦ꯫ ꯄꯟꯖꯥꯕꯇ ꯄꯥꯡꯊꯣꯛꯈꯤꯕ ꯄꯥꯎꯒꯤ ꯃꯤꯐꯝ ꯑꯃꯗ ꯋꯥ ꯉꯥꯡꯂꯗꯨꯅ ꯗꯣꯛꯇꯔ ꯀꯔꯨꯅꯥꯅ ꯃꯈꯥ ꯇꯥꯅ ꯍꯥꯏ, ꯄꯟꯖꯥꯕꯀꯤ ꯑꯣꯏꯅ ꯁꯤꯠ 117 ꯂꯩꯕ ꯑꯦꯁꯦꯝꯕ꯭ꯂꯤ ꯏꯂꯦꯛꯁꯟ ꯑꯁꯤ ꯐꯦꯕ꯭ꯔꯨꯋꯥꯔꯤ 14ꯗ ꯄꯥꯡꯊꯣꯛꯂꯒ ꯃꯥꯔꯆ 10ꯗ ꯚꯣꯠ ꯃꯁꯤꯡ ꯊꯤꯒꯗꯧꯔꯤꯕꯅꯤ꯫ ꯃꯁꯤꯗ media person, Food and Civil Supply, Consumer Affairs, Food Corporation of India, All India Radio, Doordarshan, Post Office, Railway, Power Supply, Health, Fire Service, Civil Aviationꯅꯆꯤꯡꯕ essential ꯁꯥꯔꯚꯤꯁꯁꯤꯡꯗ ꯊꯕꯛ ꯇꯧꯔꯤꯕ ꯃꯤꯑꯣꯏꯁꯤꯡꯒꯤ ꯑꯣꯏꯅ ꯄꯣꯁꯇꯦꯜ ꯕꯦꯂꯣꯠ ꯄꯦꯄꯔꯒꯤ ꯈꯨꯠꯊꯥꯡꯗ ꯚꯣꯠ ꯊꯥꯗꯕ ꯌꯥꯔꯒꯅꯤ꯫ ꯄꯣꯁꯇꯦꯜ ꯕꯦꯂꯣꯠ ꯄꯦꯄꯔꯒꯤ ꯈꯨꯠꯊꯥꯡꯗ ꯚꯣꯠ ꯊꯥꯗꯒꯗꯕ ꯄꯥꯎꯃꯤꯁꯤꯡ ꯑꯁꯤꯅ ꯃꯔꯤ ꯂꯩꯅꯕ ꯔꯤꯇꯔꯅꯤꯡ ꯑꯣꯐꯤꯁꯥꯔ ꯑꯗꯨꯗ ꯃꯔꯤ ꯂꯩꯅꯕ ꯆꯦ ꯆꯥꯡꯁꯤꯡ ꯅꯣꯗꯦꯜ ꯑꯣꯐꯤꯁꯥꯔꯅ ꯚꯦꯔꯤꯐꯤꯀꯦꯁꯟ ꯇꯧꯗꯨꯅ ꯑꯃꯗꯤ ꯃꯔꯤ ꯂꯩꯅꯕ ꯃꯦꯗꯤꯌꯥ ꯑꯣꯔꯒꯅꯥꯏꯖꯦꯁꯟꯁꯤꯡꯗ ꯑꯦꯄ꯭ꯔꯨꯞ ꯇꯧꯔꯒ ꯔꯤꯇꯔꯅꯤꯡ ꯑꯣꯐꯤꯁꯥꯔ ꯑꯗꯨꯗ ꯄꯤꯁꯤꯟꯒꯗꯕꯅꯤ꯫ ꯄꯣꯁꯇꯦꯜ ꯕꯦꯂꯣꯠ ꯄꯦꯄꯔ ꯂꯧꯈ꯭ꯔꯕ ꯚꯣꯇꯔꯁꯤꯡꯅ ꯄꯣꯂꯤꯡ ꯁ꯭ꯇꯦꯁꯟꯁꯤꯡꯗ ꯆꯠꯇꯨꯅ ꯚꯣꯠ ꯊꯥꯗꯕꯒꯤ ꯈꯨꯗꯣꯡꯆꯥꯕ ꯂꯩꯔꯣꯏ꯫ ꯄꯟꯕ ꯌꯥꯕꯗꯤ, ꯏꯂꯦꯛꯁꯟ ꯀꯃꯤꯁꯟ ꯑꯣꯐ ꯏꯟꯗꯤꯌꯥꯅ ꯃꯥꯡꯖꯧꯅꯅ ꯅꯣꯇꯤꯐꯤꯀꯦꯁꯟ ꯑꯃ ꯊꯣꯛꯇꯨꯅ ꯂꯥꯛꯀꯗꯧꯔꯤꯕ ꯏꯂꯦꯛꯁꯟꯁꯤꯡ ꯑꯁꯤꯗ ꯃꯁꯥꯒꯤ ꯆꯍꯤ 80ꯗꯒꯤ ꯍꯦꯜꯂꯕ ꯑꯃꯗꯤ ꯀꯣꯚꯤꯗ ꯄꯣꯖꯤꯇꯤꯚ ꯑꯣꯏꯕ ꯃꯤꯑꯣꯏꯁꯤꯡ ꯄꯣꯁꯇꯦꯜ ꯕꯦꯂꯣꯠꯀꯤ ꯈꯨꯠꯊꯥꯡꯗ ꯚꯣꯠ ꯊꯥꯗꯅꯕꯒꯤ ꯑꯌꯥꯕ ꯄꯤꯈ꯭ꯔꯕꯅꯤ꯫ ꯃꯅꯤꯄꯨꯔꯗꯁꯨ ꯀꯣꯚꯤꯗꯀꯤ ꯑꯍꯨꯝꯁꯨꯕ ꯋꯦꯕ ꯍꯧꯔꯦ꯫ ꯅꯣꯡꯃꯗ ꯃꯤꯑꯣꯏ 279 ꯄꯣꯖꯤꯇꯤꯚ ꯑꯣꯏꯗꯨꯅ ꯄꯣꯖꯤꯇꯤꯚꯤꯇꯤ ꯔꯦꯠ 14.4 ꯌꯧꯈ꯭ꯔꯦ, ꯑꯃ ꯂꯩꯈꯤꯗ꯭ꯔꯦ꯫ ꯀꯣꯚꯤꯗ-19ꯒꯤ ꯑꯣꯃꯤꯀ꯭ꯔꯣꯟ ꯚꯦꯔꯤꯌꯦꯟꯠ ꯃꯥꯂꯦꯝꯒꯤ ꯇꯣꯉꯥꯟ ꯇꯣꯉꯥꯟꯕ ꯂꯩꯕꯥꯛ ꯀꯌꯥꯗ ꯄꯥꯛ ꯁꯟꯅ ꯁꯟꯗꯣꯔꯛꯇꯨꯅ ꯏꯟꯗꯤꯌꯥꯗꯁꯨ ꯂꯥꯏꯆꯠ ꯑꯁꯤꯅ ꯃꯔꯝ ꯑꯣꯏꯗꯨꯅ ꯑꯍꯨꯝꯁꯨꯕ ꯋꯦꯕ ꯂꯥꯛꯍꯟꯈ꯭ꯔꯕ ꯇꯨꯡꯗ ꯃꯅꯤꯄꯨꯔꯗꯁꯨ ꯋꯦꯕ ꯑꯁꯤꯒꯤ ꯆꯩꯊꯦꯡ ꯃꯄꯨꯡ ꯐꯥꯅ ꯃꯥꯌꯣꯛꯅꯕ ꯍꯧꯔꯛꯂꯦ꯫ ꯃꯅꯤꯄꯨꯔꯗ ꯍꯧꯈꯤꯕ ꯄꯨꯡ 24 ꯑꯁꯤꯒꯤ ꯃꯅꯨꯡꯗ ꯁꯦꯝꯄꯜ 1,038 ꯇꯦꯁ ꯇꯧꯕꯗ ꯃꯤꯑꯣꯏ 279 ꯄꯣꯖꯤꯇꯤꯚ ꯑꯣꯏꯕ ꯊꯦꯡꯅꯗꯨꯅ ꯄꯣꯖꯤꯇꯤꯚꯤꯇꯤ ꯔꯦꯠ 14.4 ꯌꯧꯈ꯭ꯔꯦ꯫ ꯍꯥꯏꯔꯤꯕ ꯃꯁꯤꯡ ꯑꯁꯤ ꯊꯥ 4ꯒꯤ ꯃꯇꯨꯡꯗ ꯈ꯭ꯋꯥꯏꯗꯒꯤ ꯋꯥꯡꯕ ꯁ꯭ꯇꯦꯠ ꯑꯁꯤꯗ ꯄꯣꯖꯤꯇꯤꯚ ꯑꯣꯏꯕ ꯅꯨꯃꯤꯠ ꯑꯣꯏꯔꯦ꯫ ꯅꯧꯅ ꯄꯣꯖꯤꯇꯤꯚ ꯑꯣꯏꯈꯤꯕꯁꯤꯡ ꯑꯁꯤ ꯊꯥꯔꯒ ꯍꯧꯖꯤꯛ ꯐꯥꯎꯕꯗ ꯁ꯭ꯇꯦꯠ ꯑꯁꯤꯗ ꯀꯣꯚꯤꯗ ꯄꯣꯖꯤꯇꯤꯚ ꯑꯣꯏꯈꯤꯕ ꯑꯄꯨꯟꯕ ꯃꯤꯁꯤꯡ 1,27,258 ꯌꯧꯗꯨꯅ ꯑꯦꯛꯇꯤꯚ ꯀꯦꯁ 1,282ꯗ ꯂꯩꯔꯤ ꯍꯥꯏꯅ ꯀꯣꯚꯤꯗ-19 ꯀꯃꯟ ꯀꯟꯇ꯭ꯔꯣꯜ ꯔꯨꯝꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯆꯦꯔꯣꯜ ꯑꯁꯤꯒꯤ ꯃꯇꯨꯡ ꯏꯟꯅ ꯅꯧꯅ ꯄꯣꯖꯤꯇꯤꯚ ꯑꯣꯏꯕ ꯊꯦꯡꯅꯈ꯭ꯔꯕꯁꯤꯡ ꯑꯗꯨ ꯏꯝꯐꯥꯜ ꯏꯁꯇꯒꯤ 53, ꯏꯝꯐꯥꯜ ꯋꯦꯁꯇꯒꯤ 98, ꯊꯧꯕꯥꯜꯗꯒꯤ ꯇꯔꯦꯠ, ꯕꯤꯁꯅꯨꯄꯨꯔꯗꯒꯤ ꯑꯅꯤ, ꯀꯛꯆꯤꯡꯗꯒꯤ ꯇꯔꯨꯛ, ꯀꯥꯡꯄꯣꯛꯄꯤꯗꯒꯤ ꯇꯔꯨꯛ, ꯇꯃꯦꯡꯂꯣꯡꯗꯒꯤ ꯑꯃ, ꯇꯦꯡꯅꯧꯄꯜꯗꯒꯤ ꯑꯅꯤ, ꯁꯦꯅꯥꯄꯇꯤꯗꯒꯤ ꯃꯔꯤ, ꯎꯈ꯭ꯔꯨꯜꯗꯒꯤ ꯃꯔꯤ, ꯆꯨꯔꯆꯥꯟꯄꯨꯔꯗꯒꯤ 19 ꯑꯃꯗꯤ CAPFꯀꯤ ꯄꯥꯔꯁꯟ 77ꯅꯤ꯫ ꯃꯈꯣꯏꯒ ꯅꯛꯅꯔꯕꯁꯤꯡꯒꯤ ꯈꯣꯡꯒꯨꯜ ꯂꯤꯕ ꯑꯃꯗꯤ ꯃꯈꯣꯏꯒꯤ ꯂꯩꯐꯝꯁꯤꯡ ꯀꯟꯇꯦꯟꯃꯦꯟꯠ ꯑꯦꯔꯤꯌꯥ ꯑꯣꯏꯅ ꯂꯥꯎꯊꯣꯛꯄꯒꯤ ꯊꯕꯛ ꯄꯥꯏꯈꯠꯄ ꯍꯧꯈ꯭ꯔꯦ꯫ ꯍꯧꯈꯤꯕ ꯄꯨꯡ 24 ꯑꯁꯤꯗ ꯁ꯭ꯇꯦꯠ ꯀꯣꯚꯤꯗ ꯄꯣꯖꯤꯇꯤꯚ ꯑꯣꯏꯕ ꯃꯤꯑꯣꯏ ꯑꯃ ꯂꯩꯈꯤꯗꯕꯒ ꯂꯣꯏꯅꯅ ꯍꯧꯖꯤꯛ ꯐꯥꯎꯕꯗ ꯂꯥꯏꯆꯠ ꯑꯁꯤꯅ ꯃꯔꯝ ꯑꯣꯏꯗꯨꯅ ꯂꯩꯈꯤꯗꯕ ꯃꯤꯁꯤꯡ 2,015 ꯌꯧꯈ꯭ꯔꯦ꯫ ꯅꯧꯅ ꯂꯩꯈꯤꯗ꯭ꯔꯕ ꯃꯤꯑꯣꯏ ꯑꯗꯨ ꯏꯝꯐꯥꯜ ꯏꯁ ꯗꯤꯁꯇ꯭ꯔꯤꯛꯀꯤ ꯃꯅꯨꯡ ꯆꯟꯅ ꯂꯩꯕ ꯃꯐꯝ ꯑꯃꯗꯒꯤꯅꯤ꯫ ꯃꯁꯥꯒꯤ ꯆꯍꯤ 39 ꯈꯛꯇ ꯉꯥꯏꯔꯤꯕ ꯃꯤꯑꯣꯏ ꯑꯁꯤ ꯍꯥꯟꯅꯗꯒꯤ ꯀꯣꯃꯣꯔꯕꯤꯗ ꯀꯟꯗꯤꯁꯟ ꯑꯃꯠꯇ ꯂꯩꯇꯕꯗ ꯅꯠꯇꯅ ꯀꯣꯚꯤꯗ ꯚꯦꯛꯁꯤꯟꯒꯤ ꯗꯣꯁ ꯑꯅꯤꯃꯛ ꯀꯥꯞꯊꯣꯛꯈ꯭ꯔꯕ ꯃꯤꯑꯣꯏꯅꯤ꯫ ꯁ꯭ꯇꯦꯠ ꯑꯁꯤꯗ ꯅꯧꯅ ꯃꯤꯑꯣꯏ 59 ꯑꯅꯥꯕ ꯐꯔꯗꯨꯅ ꯗꯤꯁꯆꯥꯔꯖ ꯇꯧꯈꯤ꯫ ꯃꯈꯣꯏ ꯊꯥꯔꯒ ꯍꯧꯖꯤꯛ ꯐꯥꯎꯕꯗ ꯂꯥꯏꯆꯠ ꯑꯁꯤ ꯅꯥꯔꯨꯔꯒ ꯐꯒꯠꯂꯛꯈ꯭ꯔꯕ ꯑꯄꯨꯟꯕ ꯃꯤꯁꯤꯡ 1,23,961 ꯌꯧꯗꯨꯅ ꯔꯤꯀꯣꯚꯔꯤ ꯔꯦꯠ 97.41ꯗ ꯂꯩꯔꯤ꯫ ꯅꯧꯅ ꯗꯤꯁꯆꯥꯔꯖ ꯇꯧꯈ꯭ꯔꯕꯁꯤꯡ ꯑꯗꯨ ꯍꯣꯝ ꯑꯥꯏꯁꯣꯂꯦꯁꯟꯗꯒꯤ 32, ꯖꯦꯅꯤꯝꯁꯇꯒꯤ ꯑꯍꯨꯝ ꯑꯃꯗꯤ ꯀꯣꯚꯤꯗ ꯀꯦꯌꯔ ꯁꯦꯟꯇꯔꯁꯤꯡꯗꯒꯤ 24ꯅꯤ ꯍꯥꯏꯔꯤ꯫ ꯊꯥ ꯑꯁꯤꯒꯤ 15ꯗ ꯁ꯭ꯇꯦꯠ ꯑꯁꯤꯒꯤ ꯇꯣꯉꯥꯟ ꯇꯣꯉꯥꯟꯕ ꯚꯦꯛꯁꯤꯅꯦꯁꯟ ꯁꯦꯟꯇꯔꯁꯤꯡꯗ ꯃꯤꯑꯣꯏ 4,507ꯇ ꯚꯦꯛꯁꯤꯟ ꯀꯥꯞꯈꯤ꯫ ꯃꯗꯨ ꯊꯥꯔꯒ ꯍꯧꯖꯤꯛ ꯐꯥꯎꯕꯗ ꯁ꯭ꯇꯦꯠ ꯑꯁꯤꯗ ꯚꯦꯛꯁꯤꯟ ꯀꯥꯞꯈ꯭ꯔꯕ ꯑꯄꯨꯟꯕ ꯃꯤꯁꯤꯡ 23,86,700 ꯌꯧꯈ꯭ꯔꯦ꯫ ꯃꯁꯤꯒꯤ ꯃꯅꯨꯡꯗ 13,61,456ꯅ ꯑꯍꯥꯟꯕ ꯗꯣꯁꯅꯤ, ꯂꯣꯏꯅꯅ 10,19,282ꯅ ꯑꯅꯤꯁꯨꯕ ꯗꯣꯁꯅꯤ, ꯂꯣꯏꯅꯅ 5,962ꯅ ꯄ꯭ꯔꯤꯀꯣꯁꯅꯔꯤ ꯗꯣꯁ ꯀꯥꯞꯈ꯭ꯔꯕ ꯃꯤꯑꯣꯏꯁꯤꯡꯅꯤ꯫ ꯁ꯭ꯇꯦꯠ ꯑꯁꯤꯒꯤ ꯑꯣꯏꯅ ꯖꯦꯅꯤꯝꯁ ꯍꯣꯁꯄꯤꯇꯥꯜꯗ ꯀꯣꯚꯤꯗ ꯗꯦꯗꯤꯀꯦꯇꯦꯗ ꯕꯦꯗ 190 ꯂꯩꯕꯒꯤ ꯃꯅꯨꯡꯗ 123 ꯍꯥꯡꯗꯨꯅ ꯂꯩꯔꯤ꯫ ꯔꯤꯝꯁꯀꯤ ꯑꯣꯏꯅ 47 ꯂꯩꯕꯒꯤ ꯃꯅꯨꯡꯗ 37 ꯍꯥꯡꯗꯨꯅ ꯂꯩꯔꯤ ꯍꯥꯏꯅꯁꯨ ꯆꯦꯔꯣꯜ ꯑꯁꯤꯅ ꯃꯈꯥ ꯇꯥꯅ ꯍꯥꯏꯔꯤ꯫ ꯃꯔꯛ ꯑꯁꯤꯗ ꯗꯤꯁꯇ꯭ꯔꯤꯛ ꯈꯨꯗꯤꯡꯗ ꯀꯣꯚꯤꯗ ꯀꯦꯌꯔ ꯁꯦꯟꯇꯔ ꯑꯃꯃꯝ ꯍꯥꯡꯅꯅꯕ ꯈꯪꯍꯟꯈ꯭ꯔꯦ꯫ ꯃꯅꯤꯄꯨꯔꯒꯤ ꯗꯤꯁꯇ꯭ꯔꯤꯛ 16ꯃꯛꯇ ꯌꯥꯝꯗ꯭ꯔꯕꯗ ꯀꯣꯚꯤꯗ ꯀꯦꯌꯔ ꯁꯦꯟꯇꯔ ꯑꯃꯃꯝ ꯍꯥꯡꯗꯣꯛꯅꯅꯕ ꯃꯅꯤꯄꯨꯔ ꯂꯩꯉꯥꯛꯀꯤ ꯍꯦꯜꯊ ꯗꯥꯏꯔꯦꯛꯇꯣꯔꯦꯠꯅ ꯃꯔꯤ ꯂꯩꯅꯕꯁꯤꯡꯗ ꯈꯪꯍꯟꯈ꯭ꯔꯦ꯫ ꯍꯦꯜꯊ ꯁꯔꯚꯤꯁꯦꯁꯀꯤ ꯗꯥꯏꯔꯦꯛꯇꯔ ꯗꯣꯛꯇꯔ ꯀꯦ ꯔꯥꯖꯨꯅ ꯈꯨꯠꯌꯦꯛ ꯄꯤꯗꯨꯅ ꯊꯣꯛꯈꯤꯕ ꯑꯣꯐꯤꯁ ꯃꯦꯃꯣꯔꯦꯟꯗꯝ ꯑꯃꯅ ꯍꯥꯏ, ꯁ꯭ꯇꯦꯠ ꯑꯁꯤꯗ ꯀꯣꯚꯤꯗ ꯁꯟꯗꯣꯛꯄꯒꯤ ꯆꯥꯡ ꯂꯦꯞꯄ ꯂꯩꯇꯅ ꯋꯥꯡꯈꯠꯂꯛꯂꯤꯕ ꯑꯃꯗꯤ ꯑꯣꯃꯤꯀ꯭ꯔꯣꯟ ꯚꯦꯔꯤꯌꯦꯟꯠꯀꯤ ꯀꯦꯁ ꯃꯁꯤꯡ ꯌꯥꯝꯅ ꯊꯦꯡꯅꯔꯛꯂꯤꯕ ꯑꯁꯤꯒꯤ ꯌꯦꯡꯂꯒ ꯂꯥꯏꯆꯠ ꯑꯁꯤ ꯃꯇꯝ ꯆꯥꯅ ꯂꯥꯛꯁꯤꯟꯕ ꯉꯝꯍꯧꯅꯅꯕ ꯗꯤꯁꯇ꯭ꯔꯤꯛ ꯈꯨꯗꯤꯡꯃꯛꯇ ꯌꯥꯝꯗ꯭ꯔꯕꯗ ꯀꯣꯚꯤꯗ ꯀꯦꯌꯔ ꯁꯦꯟꯇꯔ ꯑꯃꯃꯝ ꯊꯝꯕꯒꯤ ꯇꯉꯥꯏꯐꯗꯕ ꯂꯩꯔꯦ꯫ ꯃꯔꯝ ꯑꯁꯤꯅ ꯆꯤꯐ ꯃꯦꯗꯤꯀꯦꯜ ꯑꯣꯐꯤꯁꯔꯅ ꯈꯨꯗꯛꯇꯒꯤ ꯊꯕꯛ ꯄꯥꯏꯈꯠꯇꯨꯅ ꯀꯣꯚꯤꯗ ꯀꯦꯌꯔ ꯁꯦꯟꯇꯔ ꯍꯥꯡꯅꯅꯕ ꯊꯧꯔꯥꯡ ꯇꯧꯒꯗꯕꯅꯤ꯫ ꯃꯁꯤꯗ ꯃꯔꯤ ꯂꯩꯅꯕ ꯗꯤꯁꯇ꯭ꯔꯤꯛ ꯑꯦꯗꯃꯤꯅꯤꯁꯇ꯭ꯔꯦꯁꯟꯁꯤꯡꯅꯁꯨ ꯑꯉꯝꯕ ꯃꯇꯦꯡ ꯄꯥꯡꯒꯗꯕꯅꯤ ꯍꯥꯏꯅ ꯆꯦꯔꯣꯜ ꯑꯁꯤꯅ ꯃꯈꯥ ꯇꯥꯅ ꯍꯥꯏꯔꯤ꯫ ꯃꯥꯂꯦꯝꯗ ꯀꯣꯚꯤꯗꯀꯤ ꯑꯣꯃꯤꯀ꯭ꯔꯣꯟ ꯚꯦꯔꯤꯌꯦꯟꯠꯅ ꯄꯥꯛꯇꯛꯅꯅ ꯁꯟꯗꯣꯔꯛꯄꯗꯒꯤ ꯏꯟꯗꯤꯌꯥꯗꯁꯨ ꯀꯣꯚꯤꯗꯀꯤ ꯑꯍꯨꯝꯁꯨꯕ ꯋꯦꯕ ꯂꯥꯛꯍꯟꯈ꯭ꯔꯕꯅꯤ꯫ ꯆꯔꯛ ꯑꯁꯤꯗ ꯃꯅꯤꯄꯨꯔꯗꯁꯨ ꯍꯧꯈꯤꯕ ꯆꯌꯣꯜ ꯑꯅꯤꯔꯣꯝꯒꯤ ꯃꯃꯥꯡꯗꯒꯤ ꯀꯣꯚꯤꯗ ꯄꯣꯖꯤꯇꯤꯚ ꯑꯣꯏꯕꯒꯤ ꯆꯥꯡ ꯍꯦꯟꯒꯠꯂꯛꯇꯨꯅ ꯍꯧꯖꯤꯛ ꯍꯧꯖꯤꯛ ꯑꯦꯛꯇꯤꯚ ꯀꯦꯁ 1,282 ꯂꯩꯔꯤꯕꯅꯤ꯫ ꯃꯁꯥꯒꯤ ꯄꯇꯥ ꯂꯦꯟꯒꯨꯝꯅ ꯂꯝꯕꯤ ꯃꯌꯥꯏꯗ ꯂꯩꯉꯣꯏ ꯄꯩꯔꯒ ꯊꯝꯂꯦ꯫ ꯃꯤꯁꯤꯡ ꯌꯥꯝꯈꯠꯂꯛꯄ ꯑꯃꯁꯨꯡ ꯃꯤꯑꯣꯏ ꯑꯌꯥꯝꯕ ꯃꯁꯥ ꯃꯁꯥꯒꯤ ꯒꯥꯔꯤ ꯂꯩꯔꯒ ꯊꯧꯅꯔꯛꯄꯅ ꯏꯝꯐꯥꯜꯒꯤ ꯃꯔꯨꯑꯣꯏꯕ ꯂꯝꯕꯤ ꯈꯨꯗꯤꯡꯃꯛ ꯇ꯭ꯔꯥꯐꯤꯛ ꯖꯥꯝ ꯇꯣꯏꯅ ꯊꯣꯛꯄꯒꯤ ꯋꯥꯊꯣꯛ ꯂꯩꯔꯤꯉꯩꯗ ꯃꯁꯥꯒꯤ ꯃꯔꯝꯗ ꯄꯇꯥ ꯂꯦꯟꯇ ꯇꯧꯕꯒꯨꯝꯅ ꯂꯝꯕꯤ ꯃꯌꯥꯏꯗ ꯅꯨꯡ ꯂꯩꯉꯣꯏ ꯄꯩꯁꯤꯜꯂꯒ ꯊꯝꯕꯗꯒꯤ ꯃꯤꯌꯥꯝꯒꯤ ꯆꯠꯊꯣꯛ ꯆꯠꯁꯤꯟꯗ ꯆꯥꯎꯅ ꯈꯨꯗꯣꯡꯆꯥꯗꯕ ꯃꯥꯌꯣꯛꯅꯍꯜꯂꯦ꯫ ꯂꯝꯕꯤ ꯆꯠꯄ ꯃꯤꯑꯣꯏ ꯈꯔꯅ ꯋꯥꯀꯠꯂꯛꯄꯒꯤ ꯃꯇꯨꯡ ꯏꯟꯅ ꯂꯩꯉꯣꯏ ꯄꯩꯁꯤꯜꯂꯤꯕ ꯂꯝꯕꯤ ꯑꯁꯤ ꯀꯩꯁꯥꯝꯊꯣꯡ ꯑꯃꯁꯨꯡ ꯇꯤꯗꯤꯝ ꯂꯝꯕꯤ ꯐꯥꯎꯅꯕꯒꯤ ꯌꯥꯝꯅ ꯃꯔꯨ ꯑꯣꯏꯕ ꯂꯝꯕꯤ ꯑꯃꯁꯨ ꯑꯣꯏꯔꯤꯕ ꯍꯣꯗꯥꯝ ꯂꯩꯔꯛꯇꯅꯤ꯫ ꯀꯩꯁꯥꯝꯊꯣꯡꯗꯒꯤ ꯃꯤꯇꯔ 100 ꯔꯣꯝꯇꯃꯛ ꯍꯣꯗꯥꯝ ꯂꯩꯔꯛꯇ ꯊꯧꯖꯤꯟꯕꯗ ꯂꯝꯕꯤ ꯇꯪꯈꯥꯏ ꯑꯃ ꯂꯩꯉꯣꯏ ꯄꯩꯁꯤꯟꯕ ꯎꯒꯅꯤ꯫ ꯍꯥꯏꯔꯤꯕ ꯂꯩꯉꯣꯏ ꯃꯄꯩ ꯑꯗꯨ ꯉꯁꯤ ꯈꯛꯇꯃꯛ ꯊꯥꯔꯝꯕꯁꯨ ꯅꯠꯇꯦ, ꯅꯨꯃꯤꯠ 3-4ꯅꯤꯒꯤ ꯃꯃꯥꯡꯗꯒꯤ ꯄꯩꯔꯒ ꯊꯝꯂꯛꯄꯅꯤ꯫ ꯂꯝꯕꯤ ꯃꯌꯥꯏꯗ ꯊꯝꯕꯒꯤ ꯃꯊꯛꯇ ꯂꯩꯉꯣꯏ ꯑꯗꯨꯁꯨ ꯃꯥꯡꯗꯅꯕꯅꯤ ꯍꯥꯏꯗꯨꯅ ꯍꯤꯒꯣꯛ ꯃꯆꯨꯒꯤ ꯇꯥꯔꯄꯣꯂꯤꯟ ꯑꯃꯅ ꯀꯨꯞꯁꯤꯜꯂꯒ ꯊꯝꯃꯤ꯫ ꯄꯥꯎ ꯑꯁꯤꯅ ꯃꯈꯥ ꯇꯥꯅ ꯍꯥꯏ, ꯍꯣꯗꯥꯝ ꯂꯩꯔꯛ ꯑꯁꯤ ꯃꯤ ꯌꯥꯝꯅ ꯀꯨꯡꯅ ꯇꯥꯕ ꯃꯐꯝꯗ ꯂꯩꯕꯒꯤ ꯃꯊꯛꯇ ꯇꯤꯗꯤꯝ ꯂꯝꯕꯤꯒ ꯃꯌꯥꯏ ꯂꯝꯕꯤꯒ ꯁꯝꯅꯍꯟꯕꯒꯤ ꯃꯔꯨꯑꯣꯏꯕ ꯃꯐꯝ ꯑꯃꯅꯤ꯫ ꯍꯥꯏꯔꯤꯕ ꯂꯩꯉꯣꯏ ꯃꯄꯩ ꯑꯗꯨꯅ ꯇ꯭ꯔꯥꯐꯤꯛꯀꯤ ꯐ꯭ꯂꯣ ꯊꯤꯡꯖꯤꯟꯗꯨꯅ ꯊꯝꯕꯗꯒꯤ ꯑꯆꯠ ꯑꯋꯣꯛ ꯇꯧꯕꯁꯤꯡꯗ ꯌꯥꯝꯅ ꯅꯨꯡꯉꯥꯏꯍꯟꯗꯦ꯫ ꯃꯁꯤꯒꯤꯁꯨ ꯃꯊꯛꯇ ꯇ꯭ꯔꯥꯐꯤꯛ ꯖꯥꯝ ꯇꯣꯏꯅ ꯊꯣꯛꯏ꯫ ꯀꯔꯤꯒꯨꯝꯕ ꯃꯇꯝꯗ ꯒꯥꯔꯤ ꯑꯃꯒ ꯑꯃꯒ ꯈꯦꯠꯅꯕ ꯌꯥꯎꯔꯛꯄꯗꯒꯤ ꯐꯨꯅ ꯆꯩꯅꯒꯦ ꯇꯧꯕ ꯊꯧꯗꯣꯛ ꯀꯌꯥꯁꯨ ꯌꯥꯎꯈ꯭ꯔꯦ꯫ ꯑꯆꯠ ꯑꯋꯣꯛ ꯇꯧꯕꯁꯤꯡꯅ ꯐꯣꯡꯗꯣꯔꯛꯄꯒꯤ ꯃꯇꯨꯡ ꯏꯟꯅ ꯃꯤꯌꯥꯝꯗ ꯈꯨꯗꯣꯡꯆꯥꯗꯕ ꯊꯣꯛꯍꯟꯗꯨꯅ ꯂꯩꯉꯣꯏ ꯄꯩꯁꯤꯜꯂꯤꯕꯁꯤ ꯇꯉꯥꯏꯐꯗꯕꯗꯒꯤ ꯑꯣꯏꯔꯒꯗꯤ ꯄꯨꯡ ꯈꯔ ꯈꯛꯀꯤ ꯃꯅꯨꯡꯗ ꯃꯐꯝ ꯆꯥꯕꯗ ꯂꯣꯏꯁꯤꯟꯅꯅꯕ ꯍꯣꯠꯅꯐꯝ ꯊꯣꯛꯄꯅꯤ꯫ ꯑꯁꯤꯒꯨꯝꯕ ꯂꯝꯕꯤꯗ ꯂꯩꯉꯣꯏ ꯄꯩꯁꯤꯜꯂꯤꯕ ꯆꯠꯊꯣꯛ ꯆꯠꯁꯤꯟ ꯇꯧꯕꯗ ꯑꯄꯟꯕ ꯊꯣꯛꯍꯜꯂꯤꯕꯁꯤ ꯃꯅꯤꯄꯨꯔ ꯄꯨꯂꯤꯁꯅꯁꯨ ꯀꯨꯞꯅ ꯌꯦꯡꯁꯤꯜꯂꯒ ꯂꯩꯉꯣꯏ ꯃꯄꯨꯗ ꯅꯝꯗꯨꯅ ꯂꯧꯊꯣꯛꯍꯟꯒꯗꯕꯅꯤ ꯑꯃꯁꯨꯡ ꯈꯨꯗꯣꯡꯆꯥꯗꯕ ꯃꯥꯌꯣꯛꯅꯍꯜꯂꯤꯕꯁꯤ ꯀꯣꯛꯍꯟꯅꯕ ꯊꯕꯛ ꯂꯧꯈꯠꯐꯝ ꯊꯣꯛꯄꯅꯤ꯫ ꯃꯐꯝ ꯑꯁꯤ ꯈꯛꯇ ꯅꯠꯇꯅ ꯅꯣꯡꯃ ꯅꯣꯡꯃꯒꯤ ꯒꯥꯔꯤ ꯃꯁꯤꯡ ꯍꯦꯟꯒꯠꯂꯛꯄ ꯑꯗꯨꯒ ꯒꯥꯔꯤꯒꯤ ꯃꯄꯨꯁꯤꯡꯅ ꯒꯥꯔꯤ ꯒꯦꯔꯦꯖ ꯑꯃ ꯐꯥꯎꯕ ꯃꯌꯨꯝꯗ ꯁꯦꯝꯗꯕꯅ ꯃꯔꯝ ꯑꯣꯏꯔꯒ ꯂꯝꯕꯤ ꯂꯝꯖꯥꯎꯗ ꯒꯦꯔꯦꯖꯒꯨꯝꯅ ꯊꯝꯕꯒꯤ ꯆꯠꯅꯕꯤ ꯑꯃ ꯂꯩꯔꯛꯂꯤ꯫ ꯑꯁꯤꯒꯨꯝꯕ ꯐꯤꯕꯝ ꯑꯁꯤ ꯂꯩꯍꯜꯂꯣꯏ ꯍꯥꯏꯕ ꯇꯥꯔꯒꯗꯤ ꯀꯅꯥꯒꯨꯝꯕ ꯃꯤꯑꯣꯏ ꯑꯃꯅ ꯒꯥꯔꯤ ꯂꯩꯅꯅꯕ ꯊꯧꯔꯥꯡ ꯇꯧꯔꯛꯄꯗ ꯒꯥꯔꯤ ꯑꯗꯨ ꯊꯝꯅꯅꯕ ꯒꯦꯔꯦꯖ ꯑꯃꯁꯨꯡ ꯄꯥꯔꯀꯤꯡ ꯂꯩꯔꯦ ꯍꯥꯏꯕꯗꯨ ꯎꯠꯄ ꯆꯦ ꯆꯥꯡ ꯇꯉꯥꯏ ꯐꯗꯅ ꯄꯨꯊꯣꯛꯍꯟꯕꯒꯤ ꯀꯥꯟꯅꯕ ꯂꯩꯒꯅꯤ ꯍꯥꯏꯔꯤ꯫ CBSEꯒꯤ ꯀ꯭ꯂꯥꯁ 10 ꯑꯃꯗꯤ 12ꯀꯤ ꯑꯅꯤꯁꯨꯕ ꯐꯦꯖꯒꯤ ꯑꯦꯛꯖꯥꯃꯤꯅꯦꯁꯟ ꯃꯥꯔꯆ, ꯑꯦꯄ꯭ꯔꯤꯜꯗ ꯄꯥꯡꯊꯣꯛꯂꯒꯅꯤ꯫ ꯃꯃꯥꯡ ꯆꯍꯤꯒꯤ ꯅꯕꯦꯝꯕꯔ, ꯗꯤꯁꯦꯝꯕꯔꯗ CBSE ꯕꯣꯔꯗꯀꯤ ꯀ꯭ꯂꯥꯁ 10 ꯑꯃꯗꯤ 12ꯀꯤ ꯑꯍꯥꯟꯕ ꯐꯦꯖꯀꯤ ꯑꯦꯛꯖꯥꯃꯤꯅꯦꯁꯟ ꯄꯥꯡꯊꯣꯛꯈ꯭ꯔꯕ ꯇꯨꯡ ꯆꯍꯤ ꯑꯁꯤꯒꯤ ꯃꯥꯔꯆ, ꯑꯦꯄ꯭ꯔꯤꯜꯗ ꯑꯅꯤꯁꯨꯕ ꯐꯦꯖꯀꯤ ꯑꯦꯛꯖꯥꯃꯤꯅꯦꯁꯟ ꯄꯥꯡꯊꯣꯛꯅꯕ Central Board of Secondary Education ꯑꯃꯗꯤ ꯌꯨꯅꯤꯌꯟ ꯃꯤꯅꯤꯁꯇ꯭ꯔꯤ ꯑꯣꯐ ꯑꯦꯖꯨꯀꯦꯁꯟꯅ ꯊꯧꯔꯥꯡ ꯂꯧꯍꯜꯂꯦ ꯍꯥꯏꯔꯦ꯫ ꯑꯦꯖꯦꯟꯁꯤꯗꯒꯤ ꯐꯪꯕ ꯄꯥꯎ ꯑꯁꯤꯅ ꯍꯥꯏ, CBSEꯒꯤ ꯀ꯭ꯂꯥꯁ 10 ꯑꯃꯗꯤ 12ꯀꯤ ꯑꯅꯤꯁꯨꯕ ꯐꯦꯖ ꯑꯦꯛꯖꯥꯃꯤꯅꯦꯁꯟ ꯑꯁꯤ ꯆꯍꯤ ꯑꯁꯤꯒꯤ ꯃꯥꯔꯆ, ꯑꯦꯄ꯭ꯔꯤꯜꯗ ꯄꯥꯡꯊꯣꯛꯅꯅꯕ ꯁꯦꯝ ꯁꯥꯔꯦ꯫ ꯂꯩꯕꯥꯛ ꯑꯁꯤꯒꯤ ꯍꯦꯜꯊ ꯑꯦꯛꯁꯄꯔꯠꯁꯤꯡꯒꯤ ꯃꯥꯏꯀꯩꯗꯒꯤ ꯀꯣꯚꯤꯗ-19ꯒꯤ ꯑꯍꯨꯝꯁꯨꯕ ꯋꯦꯕ ꯑꯁꯤ ꯂꯥꯛꯁꯤꯟꯕ ꯉꯝꯂꯦ ꯍꯥꯏꯕꯒꯤ ꯊꯥꯖꯕ ꯐꯣꯡꯗꯣꯔꯛꯈꯤꯕꯒ ꯂꯣꯏꯅꯅ ꯑꯦꯛꯖꯥꯃꯤꯅꯦꯁꯟ ꯑꯁꯤ ꯁꯨꯡꯁꯣꯏ ꯁꯣꯏꯗꯅ ꯄꯥꯡꯊꯣꯛꯂꯕ ꯌꯥꯏ꯫ ꯁꯦꯀꯦꯟ ꯐꯦꯖꯀꯤ ꯑꯦꯛꯖꯥꯃꯤꯅꯦꯁꯟ ꯑꯁꯤ ꯄꯨꯡ 2 ꯆꯨꯞꯅ ꯄꯥꯡꯊꯣꯛꯀꯅꯤ ꯑꯃꯗꯤ ꯀ꯭ꯋꯦꯁꯆꯟ ꯄꯦꯇꯔꯟ ꯑꯗꯨꯅ ꯁꯕꯖꯦꯛꯇꯤꯚ ꯑꯣꯏꯒꯅꯤ꯫ ꯀꯅꯥꯒꯨꯝꯕ ꯃꯍꯩꯔꯣꯏꯁꯤꯡꯅ ꯍꯥꯏꯔꯤꯕ ꯑꯦꯛꯖꯥꯃꯤꯅꯦꯁꯟ ꯑꯃꯗꯤ ꯊꯥꯕꯒꯤ ꯈꯨꯗꯣꯡꯆꯥꯕ ꯐꯪꯗ꯭ꯔꯕꯗꯤ ꯑꯍꯥꯟꯕ ꯐꯦꯖꯀꯤ ꯑꯦꯛꯖꯥꯃꯤꯅꯦꯁꯟꯗ ꯐꯪꯈꯤꯕ ꯃꯥꯔꯛꯁꯤꯡ ꯑꯗꯨꯗ ꯌꯨꯝꯐꯝ ꯑꯣꯏꯔꯒ ꯃꯍꯥꯛꯀꯤ ꯃꯥꯔꯛ ꯂꯦꯞꯀꯅꯤ꯫ ꯋꯥꯐꯝ ꯑꯁꯤꯒ ꯃꯔꯤ ꯂꯩꯅꯅ Central Board of Secondary Education, CBSEꯒꯤ academic director doctor Joseph ꯏꯃꯥꯅꯨꯑꯦꯜꯒꯤ ꯃꯥꯏꯀꯩꯗꯒꯤ ꯆꯍꯤ ꯑꯁꯤꯒꯤ ꯃꯥꯔꯆ ꯑꯦꯄ꯭ꯔꯤꯜꯗ ꯄꯥꯡꯊꯣꯛꯅꯅꯕ ꯁꯦꯝ ꯁꯥꯔꯤꯕ ꯕꯣꯔꯗ ꯑꯁꯤꯒꯤ ꯀ꯭ꯂꯥꯁ 10 ꯑꯃꯗꯤ 12ꯀꯤ ꯑꯅꯤꯁꯨꯕ ꯑꯦꯛꯖꯥꯃꯤꯅꯦꯁꯟ ꯑꯁꯤꯒꯤ ꯁꯦꯝꯄꯜ ꯀ꯭ꯋꯦꯁꯆꯟ ꯄꯦꯄꯔ ꯑꯃꯗꯤ ꯃꯥꯔꯀꯤꯡ ꯁ꯭ꯀꯤꯝꯒꯤ ꯃꯈꯥꯗ ꯃꯔꯤꯛ ꯆꯨꯝꯕ ꯏ-ꯄꯥꯎꯁꯤꯡ ꯋꯦꯕꯁꯥꯏꯠꯇ ꯊꯥꯒꯠꯄꯒ ꯂꯣꯏꯅꯅ ꯕꯣꯔꯗ ꯑꯁꯤꯗ ꯑꯦꯐꯤꯂꯦꯠ ꯇꯧꯔꯤꯕ ꯁ꯭ꯀꯨꯜꯁꯤꯡꯗꯁꯨ ꯄꯥꯎ ꯄꯤꯈ꯭ꯔꯦ꯫ ꯊꯧꯗꯣꯛ ꯑꯅꯤꯗ ꯍꯨꯏꯅ ꯆꯤꯛꯈꯤꯕ ꯃꯤꯑꯣꯏ ꯑꯅꯤ ꯂꯩꯈꯤꯗ꯭ꯔꯦ꯫ ꯀꯣꯚꯤꯗ-19ꯒꯤ ꯋꯦꯕ ꯑꯅꯤꯔꯛ ꯃꯥꯌꯣꯛꯅꯈꯤꯕꯗꯒꯤ ꯃꯤꯌꯥꯝꯅ ꯈꯝ ꯊꯦꯡꯅ ꯋꯥꯔꯨꯔꯕ ꯃꯇꯨꯡ, ꯂꯥꯏꯆꯠ ꯑꯁꯤꯒꯤ ꯑꯍꯨꯝꯁꯨꯕ ꯋꯦꯕ ꯂꯥꯛꯂꯒꯅꯤ ꯍꯥꯏꯅ ꯃꯤꯄꯥꯏꯅꯔꯤꯉꯩ ꯆꯩꯔꯛ ꯑꯁꯤꯗ ꯅꯨꯡꯅꯥꯡꯅꯤꯡꯉꯥꯏ ꯑꯣꯏꯕ ꯃꯑꯣꯡꯗ ꯃꯅꯤꯄꯨꯔꯒꯤ ꯇꯣꯉꯥꯟ ꯇꯣꯉꯥꯟꯕ ꯃꯐꯝ ꯑꯅꯤꯗ ꯍꯨꯏꯅ ꯆꯤꯛꯄꯗꯒꯤ ꯃꯤꯑꯣꯏ ꯑꯅꯤ ꯂꯩꯈꯤꯗ꯭ꯔꯦ꯫ ꯍꯧꯈꯤꯕ ꯀꯨꯝꯖꯥ 2021ꯒꯤ ꯗꯤꯁꯦꯝꯕꯔ 19ꯗ ꯕꯤꯁꯅꯨꯄꯨꯔ ꯗꯤꯁꯇ꯭ꯔꯤꯛꯀꯤ ꯁꯥꯏꯇꯣꯟ ꯍꯩꯍꯩꯀꯨꯏ ꯃꯅꯤꯡ ꯂꯩꯀꯥꯏꯗ ꯍꯨꯏꯅ ꯃꯤꯑꯣꯏ ꯃꯉꯥ ꯆꯤꯛꯈꯤꯕꯒꯤ ꯊꯧꯗꯣꯛꯇ ꯌꯥꯎꯈꯤꯕ ꯂꯩꯀꯥꯏ ꯑꯁꯤꯗꯒꯤ ꯅꯣꯡꯊꯣꯝꯕꯝ ꯕꯤꯁ꯭ꯋꯖꯤꯠ ꯁꯤꯡ ꯊꯥ ꯑꯁꯤꯒꯤ 14ꯒꯤ ꯑꯌꯨꯛ ꯄꯨꯡ 6:30ꯔꯣꯝ ꯇꯥꯕ ꯃꯇꯝꯗ ꯂꯩꯈꯤꯗ꯭ꯔꯦ꯫ ꯂꯣꯏꯅꯅ ꯃꯃꯥꯡ ꯆꯍꯤꯒꯤ ꯅꯕꯦꯝꯕꯔ 21ꯗ ꯍꯨꯏꯅ ꯆꯤꯛꯄꯗꯒꯤ ꯊꯥ ꯑꯁꯤꯒꯤ 1ꯗꯒꯤ ꯂꯥꯌꯦꯡꯗꯨꯅ ꯂꯥꯛꯈꯤꯕ ꯅꯤꯉꯣꯝꯕꯝ ꯃꯈꯥ ꯂꯩꯀꯥꯏꯒꯤ ꯃꯌꯦꯡꯕꯝ ꯆꯥꯎꯕ, ꯆꯍꯤ 53 ꯁꯨꯔꯕ ꯃꯤꯑꯣꯏ ꯑꯃꯁꯨ ꯂꯩꯈꯤꯗ꯭ꯔꯦ꯫ ꯁꯥꯏꯇꯣꯟ ꯍꯩꯍꯩꯀꯣꯟꯗ ꯊꯣꯛꯈꯤꯕ ꯊꯧꯗꯣꯛ ꯑꯗꯨꯒꯤ ꯃꯇꯥꯡꯗ ꯄ꯭ꯔꯦꯁꯅ ꯐꯪꯕ ꯄꯥꯎꯒꯤ ꯃꯇꯨꯡ ꯏꯟꯅ, ꯍꯨꯏꯅ ꯆꯤꯛꯄꯗꯒꯤ ꯂꯩꯈꯤꯗ꯭ꯔꯕ ꯃꯤꯑꯣꯏ ꯑꯗꯨ ꯕꯤꯁꯅꯨꯄꯨꯔ ꯗꯤꯁꯇ꯭ꯔꯤꯛꯀꯤ ꯃꯅꯨꯡ ꯆꯟꯕ ꯄꯥꯎꯋꯥꯛꯆꯧ PCꯅ ꯀꯣꯟꯕ ꯁꯥꯏꯇꯣꯟ ꯍꯩꯍꯩꯀꯣꯟ ꯃꯅꯤꯡ ꯂꯩꯀꯥꯏꯗꯒꯤ ꯅꯣꯡꯊꯣꯝꯕꯝ ꯕꯤꯁ꯭ꯋꯖꯤꯠ ꯁꯤꯡꯅꯤ꯫ ꯂꯣꯏꯅꯅ ꯍꯨꯏꯅ ꯆꯤꯛꯈꯤ ꯍꯥꯏꯔꯤꯕ ꯑꯇꯣꯞꯄ ꯃꯤꯑꯣꯏ ꯃꯔꯤ ꯑꯗꯨꯗꯤ ꯂꯩꯀꯥꯏ ꯑꯗꯨꯃꯛꯇꯒꯤ ꯅꯣꯡꯊꯣꯝꯕꯝ ꯄꯨꯟꯁꯤꯕ ꯁꯤꯡ, ꯆꯍꯤ 5, ꯅꯣꯡꯊꯣꯝꯕꯝ ꯃꯦꯠꯁꯟ, ꯆꯍꯤ 5, ꯅꯣꯡꯊꯣꯝꯕꯝ ꯊꯣꯏꯁꯅꯥ ꯗꯦꯕꯤ, ꯆꯍꯤ 6 ꯑꯃꯗꯤ ꯍꯥꯏꯁꯅꯥꯝ ꯑꯃꯔꯖꯤꯠ ꯁꯤꯡ, ꯆꯍꯤ 16ꯅꯤ꯫ ꯃꯃꯥꯡ ꯆꯍꯤꯒꯤ ꯗꯤꯁꯦꯝꯕꯔ 19ꯗ ꯍꯨꯏꯅ ꯃꯤꯑꯣꯏ ꯃꯉꯥ ꯆꯤꯛꯈꯤꯕꯒꯤ ꯊꯧꯗꯣꯛ ꯑꯗꯨꯗ ꯂꯩꯈꯤꯗ꯭ꯔꯕ ꯅꯣꯡꯊꯣꯝꯕꯝ ꯕꯤꯁ꯭ꯋꯖꯤꯠ ꯍꯥꯏꯔꯤꯕ ꯃꯤꯑꯣꯏ ꯑꯁꯤ ꯌꯥꯎꯅ ꯃꯤꯑꯣꯏ ꯃꯔꯤ ꯍꯤꯗꯥꯛ ꯀꯥꯞꯊꯣꯛꯈꯤꯗꯦ꯫ ꯃꯈꯣꯏꯒꯤ ꯃꯅꯨꯡꯗ ꯃꯤꯑꯣꯏ ꯑꯃꯈꯛꯇꯃꯛ ꯑꯦꯟꯇꯤ ꯔꯦꯕꯤꯁ ꯚꯦꯛꯁꯤꯟ ꯀꯥꯞꯂꯒ ꯑꯍꯨꯝ ꯑꯗꯨꯅ ꯇꯤꯇꯥꯅꯁ ꯀꯥꯞꯊꯣꯛꯈꯤ꯫ ꯊꯧꯗꯣꯛ ꯑꯗꯨꯒꯤ ꯃꯇꯨꯡꯗ ꯊꯥ ꯑꯁꯤꯒꯤ 12ꯗ ꯂꯩꯈꯤꯗ꯭ꯔꯕ ꯕꯤꯁ꯭ꯋꯖꯤꯠꯀꯤ ꯃꯁꯥ ꯅꯨꯡꯉꯥꯏꯔꯛꯇꯕꯗꯒꯤ ꯔꯤꯝꯁ ꯍꯣꯁꯄꯤꯇꯥꯜꯗ ꯄꯨꯈꯠꯇꯨꯅ ꯂꯥꯏꯀꯠꯅꯔꯛꯈꯤꯕꯅꯤ꯫ ꯑꯗꯨꯝ ꯑꯣꯏꯅꯃꯛ, ꯗꯣꯛꯇꯔꯒꯤ ꯃꯥꯏꯀꯩꯗꯒꯤ ꯑꯅꯥꯕ ꯑꯗꯨ ꯑꯔꯣꯏꯕ ꯁ꯭ꯇꯦꯖ ꯑꯣꯏꯔꯦ ꯍꯥꯏꯔꯛꯄꯗꯒꯤ ꯂꯥꯏꯕꯛ ꯌꯦꯡꯂꯁꯤ ꯍꯥꯏꯔꯗꯨꯅ ꯑꯃꯥꯏꯕ ꯑꯃꯥꯏꯕꯤ ꯇꯥꯟꯅꯕꯒꯤꯗꯃꯛ ꯏꯃꯨꯡ ꯃꯅꯨꯡꯒꯤ ꯃꯤꯑꯣꯏꯁꯤꯡꯅ ꯃꯊꯪꯒꯤ ꯅꯨꯃꯤꯠ ꯖꯅꯋꯥꯔꯤ 13ꯗ ꯌꯨꯝꯗ ꯄꯨꯊꯈꯤꯕꯅꯤ꯫ ꯃꯍꯥꯛ ꯃꯊꯪꯒꯤ ꯅꯨꯃꯤꯠ ꯖꯅꯋꯥꯔꯤ 14ꯒꯤ ꯑꯌꯨꯛꯇ ꯂꯩꯈꯤꯗꯕꯅꯤ ꯍꯥꯏꯔꯤ꯫ ꯑꯃꯔꯣꯝꯗ, ꯃꯤꯑꯣꯏ ꯃꯉꯥ ꯑꯗꯨꯒꯤ ꯃꯅꯨꯡꯗ ꯃꯤꯑꯣꯏ ꯑꯍꯨꯝꯅ ꯑꯦꯟꯇꯤ ꯔꯦꯕꯤꯁ ꯀꯥꯞꯊꯣꯛꯄ ꯆꯠꯂꯨꯕꯗ ꯍꯨꯏꯅ ꯆꯤꯛꯈꯤꯕ ꯄꯨꯡ 24 ꯍꯦꯟꯈ꯭ꯔꯕꯅꯤꯅ ꯚꯦꯛꯁꯤꯟ ꯀꯥꯞꯄꯒꯤ ꯀꯥꯟꯅꯕ ꯂꯩꯔꯔꯣꯏ ꯍꯥꯏꯔꯛꯄꯗꯒꯤ ꯍꯧꯖꯤꯛ ꯐꯥꯎꯕ ꯚꯦꯛꯁꯤꯟ ꯀꯥꯞꯊꯣꯛꯇꯅ ꯂꯩꯔꯝꯂꯦ꯫ ꯃꯔꯝ ꯑꯁꯤꯅ ꯃꯤꯑꯣꯏ ꯑꯍꯨꯝ ꯑꯁꯤꯁꯨ ꯆꯦꯛꯁꯤꯟꯅꯤꯡꯉꯥꯏ ꯑꯣꯏꯔꯤ ꯍꯥꯏꯔꯤ꯫ ꯆꯩꯔꯛ ꯑꯁꯤꯗ ꯃꯤꯁꯤ ꯃꯤꯅꯥ ꯌꯥꯎꯔꯛꯈꯤꯕ ꯑꯁꯤꯒ ꯃꯔꯤ ꯂꯩꯅꯅ ꯁꯥꯏꯇꯣꯟ ꯐꯤꯂꯥꯟꯇ꯭ꯔꯣꯐꯤꯛ ꯀ꯭ꯂꯕꯀꯤ ꯃꯥꯏꯀꯩꯗꯒꯤ ꯂꯩꯀꯥꯏ ꯑꯗꯨꯗ ꯚꯦꯛꯁꯤꯅꯦꯁꯟ ꯀꯦꯝꯞ ꯄꯥꯡꯊꯣꯛꯅꯕ ꯍꯥꯏꯔꯛꯄꯗꯒꯤ ꯊꯥ ꯑꯁꯤꯒꯤ 14ꯗ ꯗꯣꯒ ꯄ꯭ꯔꯣꯇꯦꯛꯁꯟ ꯁꯣꯁꯥꯏꯇꯤ ꯃꯅꯤꯄꯨꯔꯅ ꯉꯁꯤ ꯄꯥꯛ ꯁꯟꯅ ꯀ꯭ꯂꯕꯀ ꯈꯨꯠꯁꯝꯅꯗꯨꯅ ꯑꯦꯟꯇꯤ ꯔꯦꯕꯤꯁ ꯚꯦꯛꯁꯤꯅꯦꯁꯟ ꯀꯦꯝꯞ ꯑꯃ ꯄꯥꯡꯊꯣꯛꯈ꯭ꯔꯦ꯫ ꯚꯦꯛꯁꯤꯟ ꯀꯥꯞꯊꯣꯛꯇꯨꯅ ꯂꯩꯔꯤꯕ ꯍꯨꯏꯅ ꯆꯤꯛꯈꯤꯕꯅꯤ ꯍꯥꯏꯕ ꯃꯤꯑꯣꯏꯁꯤꯡ ꯑꯗꯨꯁꯨ ꯀꯔꯤ ꯀꯔꯝꯕ ꯃꯦꯗꯤꯀꯦꯜꯒꯤ ꯑꯣꯏꯕ ꯃꯇꯦꯡ ꯄꯤꯕ ꯌꯥꯕꯒꯦ ꯍꯥꯏꯅ DPS ꯃꯅꯤꯄꯨꯔꯒꯤ ꯃꯥꯏꯀꯩꯗꯒꯤ ꯃꯔꯤ ꯂꯩꯅꯕꯁꯤꯡꯒ ꯇꯥꯟꯅꯗꯨꯅ ꯂꯧꯈꯠꯄ ꯌꯥꯕ ꯈꯣꯡꯊꯥꯡꯁꯤꯡ ꯂꯧꯈꯠꯅꯅꯕ ꯊꯧꯔꯥꯡ ꯇꯧꯔꯦ꯫ ꯂꯣꯏꯅꯅ ꯍꯨꯏꯅ ꯆꯤꯛꯄꯗꯒꯤ ꯃꯤꯑꯣꯏꯕꯒꯤ ꯄꯨꯟꯁꯤ ꯃꯥꯡꯕ ꯌꯥꯎꯔꯛꯂꯤꯕ ꯑꯁꯤ ꯃꯈꯥ ꯇꯥꯅ ꯊꯣꯛꯍꯟꯗꯅꯕ ꯌꯨꯝꯗ ꯌꯣꯛꯄ ꯍꯨꯏꯁꯤꯡꯕꯨ ꯃꯇꯝ ꯆꯥꯅ ꯑꯦꯟꯇꯤ ꯔꯦꯕꯤꯁ ꯚꯦꯛꯁꯤꯟ ꯀꯥꯞꯊꯣꯛꯅꯅꯕ ꯑꯄꯤꯜ ꯇꯧꯔꯛꯂꯤ꯫ ꯅꯥꯀꯜ ꯑꯃꯔꯣꯝꯗ ꯍꯨꯏꯅ ꯆꯤꯛꯄꯗꯒꯤ ꯂꯩꯈꯤꯗ꯭ꯔꯕ ꯅꯤꯉꯣꯝꯕꯝ ꯃꯈꯥ ꯂꯩꯀꯥꯏꯗꯒꯤ ꯃꯌꯦꯡꯕꯝ ꯆꯥꯎꯕ ꯍꯥꯏꯔꯤꯕ ꯃꯤꯑꯣꯏ ꯑꯁꯤ ꯃꯃꯥꯡ ꯆꯍꯤꯒꯤ ꯅꯕꯦꯝꯕꯔ 25ꯗ ꯃꯍꯥꯛꯀꯤ ꯌꯦꯠ ꯊꯪꯕ ꯈꯨꯗꯥꯡꯗ ꯍꯨꯏꯅ ꯆꯤꯛꯈꯤꯕꯅꯤ꯫ ꯃꯗꯨꯒꯤ ꯃꯇꯨꯡꯗ ꯃꯍꯥꯛꯀꯤ ꯌꯦꯠ ꯊꯪꯕ ꯈꯨꯠ, ꯉꯛꯂꯤ ꯑꯃꯗꯤ ꯃꯀꯣꯛ ꯆꯤꯛꯄ ꯍꯧꯔꯛꯄꯗꯒꯤ ꯊꯥ ꯑꯁꯤꯒꯤ 1ꯗꯒꯤ ꯗꯣꯛꯇꯔ ꯇꯥꯟꯅꯗꯨꯅ ꯂꯥꯌꯦꯡꯗꯨꯅ ꯂꯥꯛꯈ꯭ꯔꯕ ꯃꯇꯨꯡ ꯊꯥ ꯑꯁꯤꯒꯤ 4ꯗ ꯔꯤꯝꯁꯀꯤ ICUꯗ ꯊꯝꯗꯨꯅ ꯂꯥꯌꯦꯡꯂꯛꯈꯤꯕꯅꯤ꯫ ꯃꯍꯥꯛ ꯃꯁꯥꯒꯤ ꯑꯅꯥꯕ ꯑꯥꯔꯊꯥꯏꯇꯤꯁ ꯑꯃꯗꯤ ꯁꯤꯡꯂꯤ ꯅꯥꯎꯔꯤꯒꯤ ꯑꯅꯥꯕ ꯂꯩꯕ ꯃꯔꯝꯅ ꯃꯔꯤ ꯂꯩꯅꯕ ꯇꯦꯁꯁꯤꯡ ꯇꯧꯕꯗ ꯅꯣꯔꯃꯦꯜ ꯑꯣꯏꯔꯝꯈꯤ꯫ ꯃꯍꯥꯛꯀꯤ ꯑꯣꯏꯔꯤꯕ ꯑꯅꯥꯕꯒꯤ ꯂꯥꯏꯑꯣꯡ ꯑꯗꯨ ꯗꯣꯛꯇꯔꯁꯤꯡꯅ ꯔꯦꯕꯤꯁ ꯑꯣꯏꯕ ꯌꯥꯏ ꯍꯥꯏꯕꯒꯤ ꯆꯦꯛꯁꯤꯟ ꯋꯥꯔꯣꯜ ꯄꯤꯔꯤꯉꯩ ꯆꯔꯛꯇ ꯉꯁꯤ ꯑꯌꯨꯛ ꯄꯨꯡ 8 ꯔꯣꯝ ꯇꯥꯕ ꯃꯇꯝꯗ ꯂꯩꯈꯤꯗꯕꯅꯤ ꯍꯥꯏꯔꯤ꯫ ꯃꯈꯥ ꯇꯥꯔꯛꯄ ꯑꯇꯣꯞꯄ ꯄꯥꯎ ꯑꯃꯗꯅ, ꯋꯥꯅꯣꯝꯁꯦꯜ ꯂꯧꯕꯒꯤꯗꯃꯛ CBIꯅ ꯒ꯭ꯌꯥꯁ ꯀꯣꯔꯄꯣꯔꯦꯁꯟ JAILꯒꯤ ꯗꯥꯏꯔꯦꯛꯇꯔ ꯐꯥꯈ꯭ꯔꯦ꯫ ꯒꯚꯔꯟꯃꯦꯟꯠꯅ ꯆꯂꯥꯏꯕ ꯒ꯭ꯌꯥꯁ ꯀꯣꯔꯄꯣꯔꯦꯁꯟ JAIL marketing ꯇꯧꯕ ꯄꯦꯇ꯭ꯔꯣꯜ ꯀꯦꯃꯤꯀꯦꯜ ꯄ꯭ꯔꯗꯛꯁꯤꯡ ꯂꯩꯔꯤꯕ ꯄ꯭ꯔꯥꯏꯚꯦꯠ ꯀꯝꯄꯅꯤꯁꯤꯡꯗ ꯗꯤꯁꯀꯥꯎꯟꯠꯁꯤꯡ ꯄꯤꯅꯅꯕꯒꯤꯗꯃꯛ ꯂꯨꯄꯥ ꯂꯥꯈ 50ꯒꯤ ꯋꯥꯅꯣꯝꯁꯦꯜꯒꯤ ꯀꯦꯁ ꯑꯃꯗ ꯁꯦꯟꯇ꯭ꯔꯦꯜ ꯕ꯭ꯌꯨꯔꯣ ꯑꯣꯐ ꯏꯟꯚꯦꯁꯇꯤꯒꯦꯁꯟ, CBIꯅ ꯃꯍꯥꯔꯠꯅ PSU ꯑꯗꯨꯒꯤ ꯗꯥꯏꯔꯦꯛꯇꯔ ꯃꯥꯔꯀꯦꯇꯤꯡ ES ꯔꯪꯒꯅꯥꯊꯟ ꯐꯥꯈ꯭ꯔꯦ ꯍꯥꯏꯅ ꯑꯣꯐꯤꯁꯤꯌꯦꯜꯁꯤꯡꯅ ꯅꯣꯡꯃꯥꯏꯖꯤꯡ ꯅꯨꯃꯤꯠꯇ ꯐꯣꯡꯗꯣꯛꯈ꯭ꯔꯦ꯫ ꯔꯪꯒꯅꯥꯊꯟ ꯃꯌꯥꯏ ꯆꯥꯕꯤ ꯃꯤꯑꯣꯏꯁꯤꯡ, ꯕꯤꯖꯤꯅꯦꯁꯃꯦꯟꯁꯤꯡ ꯑꯃꯁꯨꯡ ꯐꯥꯔꯕ ꯂꯅꯥꯏ ꯃꯤꯑꯣꯏ ꯃꯉꯥꯅ ꯆꯠꯊꯕ ꯁꯦꯟꯖꯥ ꯊꯨꯝꯖꯥꯒꯤ ꯋꯥꯊꯣꯛ ꯑꯗꯨ CBIꯅ ꯊꯥꯡꯖ ꯅꯨꯃꯤꯠꯇ ꯈꯪꯂꯛꯈꯤꯕꯅꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫